Henryna Tongsang Nangi Nayana Masigi Leibaksia Kara Kara Lauthoga Hutlo Masina Tradi Eko Boileroi Tongsangna Kadia I will back Chaukainaga Namjaro Pictru Yamnungsina Ta Tongsang Chatoda Saktasika Yamnungshibaga Sadana Nataba Gandana I will put on a tabitaba Laivak Faba Haigadra Johnny Su Tapna Gyan Karatarei Amumukti Ma Wakal Mangli Masi Ategi Sunate Nungsit Nungsa Kuina Fazana Purak Davudagi Kara Farakpani Natrabadi Magi Makoksi Lekhat Pidu Hora Agadabuni Johnny Bu Tongsang Temnava Henry Koina Haivudagi Johnny Tongsangi Manakta Changsilak Mai Sai Nanga Natradi Yaroi Mateng Kara Pangoba Tongsangdu Susut Kaplaga Purit Kimachida Manaptu Sisilaga Nangshidi Chalo Nangan Kaina I Kauraga Nasina Nang Ebunusiba Sadak Panatra Jonina Nusidaba Nati Mai Sai Please Tongsangna Pisina Marunama Mitagi Taraktre Naton Sidagi Hek Mahisi Ororo Chentare Tahurisi Yangubase Henryna Tongsang Nang Aikoi Mem Gi Thawaise Amukta Dikalloda Mayaduna Lam Muk Sangkai Tongsangdu Fibam Amada Aikiyase Yopak Wen Ubraha Ngamoya Isine Manam Sidi Kaino Asiharga Tongsangdu Manaton Mensili Moinam Name Kanano Namoy Toraisa Henry du I Karaktana Butsingsina Mahel he Moinam Kangba James na Manam Sidi Kanano Moito Isibo Asiharga Makoi Masen Yetnarai Tongsangna Masigi Sampabisna Toboyamni Kaining Jabia Nanga Tokboy Ngani Engonda Tainarakana Urina Aidi Toksade ko Noi Tokna Boyramni Khangdi ai Mutina Asiyona Sor Honba Ngamdakai Asuk Wanaringai Tanja Sida Namoi Toknina Thoiba Mido Tongsangna Natando Patpa Oyohe Taunariva Mayam Sida Yaudribasi Tombi Matomtani Lin Olaga Matomtana Kanda Thaidoga Lay Moinam Laivasi Atai Kara Amatada Oiramdre Tombi Dagi Oirami Adu he Kanglakpaga Tongsangna Isau Laktarai Masigi Lincha Hatoga Padoni Mananga Sadagi Moji Toga Domina Lashindana Tombi su Mi Olakte Lin Adum Olaga Kumlai Nathau Natine Nangadoga Habano Aina Toini ne Tongsang su Purgi Matagum Changsilai Tombi su Mahudu Pipi Kamaga Chiktoigi Tawi Urina Ahalaman Saraga Hari Sigesu Sinaro Angam Hatoknaro Sidosha Kuidravani Henryna Lin Singsina Toibum Mushibu Kainova Asuknam Tirisibo Mi Fava Asuknam Tiramoye Pictruna Jinga Tingi he Muibu Kaino Lebaxia Mukta Kotopa Horasikadoge Pictruna Livuta Masu Matwai Nuaita Makutuna Leivaktu Pakpada Yamna Kanman Bataki Makut Kuzindu Paga I Oro Tarai Pictrugi I Sindu Uvuta Mayamdu Tingak Tingarai Pictru Kaplaga Ima Baba Nachana Koigi Laman Simuga Moidore Henry Sangsilaklaga Samfabi Nati Toro Asware Pictru Nangna Ikoi Munda Lana Kalivase Tayai Pabung Amadi Angang Anida Yingliba Mityengdo Hando Aiki Tayaina Adumna Kaidongda Tauroye Masipumnama Mabuk Patrava Masagi the Kalagalaiva Ima Amadi Tamo Chogana Masipumnama Oigani Pictruna Jimmy Pumnamak Makoina Matam Pumnamakta Nangamadi Sar Newtonbu Hatnabata Hutnaraga Labane Atuga Nahan Kai Ekoina Butnina Ladyba Noise Butnati Epumnamak Gyantare Hujikta James na Kaino Butnati dia Atudi kana Pictruna Ma Lin Matam Pumnamakta Yai Launaba Dum Senaraga Laiba Maikum Utpa Nupido Ma Oiramgani Yumsita
ꯌꯥꯍꯤ ꯄꯨꯔꯛꯄꯗꯒꯤ ꯃꯌꯨꯝꯁꯤꯗ ꯂꯥꯛꯄꯅꯤ. ꯇꯣꯝꯕꯤꯅ ꯆꯨꯝꯃꯤ ꯑꯩꯒꯤ ꯏꯕꯨꯡꯉꯣ ꯁꯤꯕ ꯃꯍꯥꯗꯦꯕꯅ ꯂꯤꯟ ꯍꯨꯔꯥꯟꯕꯤ ꯑꯃ ꯂꯩ ꯍꯥꯏꯕꯗꯣ ꯃꯥ ꯑꯣꯏꯔꯝꯒꯅꯤ ꯁꯣꯏꯗꯅ. ꯍꯦꯟꯔꯤꯅ ꯐꯔꯦꯁꯦ ꯑꯩꯈꯣꯏ ꯑꯁꯨꯝꯅ ꯋꯥꯈꯜ ꯁꯣꯟꯊꯔꯒ ꯂꯩꯕ ꯇꯟꯖꯥ ꯅꯠꯇꯦ. ꯑꯉꯝ ꯑꯉꯝꯕ ꯂꯩꯕꯥꯛꯁꯦ ꯈꯣꯠꯂꯒ ꯊꯣꯛꯅꯕ ꯇꯧꯁꯦ. ꯃꯈꯣꯏꯅ ꯑꯁꯨꯝꯅ ꯈꯟꯅꯔꯒ ꯈꯨꯖꯤꯟ ꯈꯨꯌꯥꯒ ꯏ ꯊꯣꯛꯈꯩ ꯂꯩꯕꯥꯛꯇꯨ ꯈꯣꯠꯂꯤ. ꯇꯣꯡꯁꯥꯡꯗꯤ ꯏꯕꯨꯡꯉꯣ ꯁꯤꯕ ꯃꯍꯥꯗꯦꯕꯅ ꯄꯤꯔꯛꯄ ꯕꯣꯔꯗ ꯑꯁꯥꯡꯕ ꯃꯌꯥꯗꯨꯅ ꯀꯥꯛ ꯀꯥꯛ ꯆꯤꯛꯂꯒ ꯍꯣꯒꯥꯏꯕꯗꯨ ꯍꯧꯔꯛꯏ. ꯃꯇꯝꯗꯤ ꯁꯨꯝ ꯍꯧꯖꯤꯟꯈꯤ. ꯅ꯭ꯌꯨꯇꯟ ꯈꯣꯏꯗꯤ ꯀꯔꯤꯒꯨꯝꯕ ꯂꯪꯂꯥ ꯂꯪꯖꯤꯟ ꯑꯃꯠꯇ ꯐꯪꯗꯅ ꯑꯋꯥꯕ ꯑꯃ ꯑꯣꯏꯔꯦ. ꯂꯩꯃ ꯈꯣꯏꯅꯗꯤ ꯃꯈꯣꯏ ꯁꯤꯗꯨꯅ ꯂꯩꯔꯝꯃꯅꯤ ꯍꯥꯏꯅ ꯂꯩꯔꯤꯕꯅꯤ. ꯃꯁꯤꯅ ꯃꯈꯣꯏꯒꯤ ꯑꯍꯥꯟꯕ ꯄ꯭ꯂꯥꯟꯗꯤ ꯃꯥꯏ ꯄꯥꯛꯂꯦ. ꯄꯨꯝꯅꯃꯛ ꯃꯥꯒꯤ ꯈꯨꯠꯇ ꯇꯥꯔꯅꯤ ꯈꯜꯂꯨꯕꯗ ꯍꯔꯥꯎꯕꯅ ꯅꯨꯡꯉꯥꯏꯕ ꯍꯥꯏꯕꯗꯨ ꯑꯣꯏꯔꯒ ꯂꯩꯔꯝꯃꯤ. ꯑꯆꯧꯗꯤ ꯋꯥꯈꯜ ꯋꯥꯕ ꯍꯦꯜꯂꯛꯇꯅ ꯆꯥꯛ ꯏꯁꯤꯡ ꯏꯟꯊꯤꯅ ꯆꯥꯔꯝꯗꯦ. ꯅ꯭ꯌꯨꯇꯟ ꯄꯨꯂꯤꯁꯁꯤꯡꯒ ꯋꯥꯔꯤ ꯁꯥꯟꯅ ꯐꯔꯦ ꯁꯥꯔ ꯈꯣꯏꯅ ꯈꯔ ꯐꯖꯅ ꯌꯦꯡꯕꯤꯌꯨ. ꯐꯣꯟꯗꯨ ꯊꯝꯈ꯭ꯔꯒ ꯃꯄꯥꯒꯤ ꯃꯅꯥꯛꯇ ꯂꯥꯛꯏ. ꯄꯥꯕꯨꯡ ꯃꯈꯣꯏ ꯀꯩꯁꯨ ꯇꯧꯔꯝꯃꯣꯏ. ꯆꯥꯛ ꯏꯁꯤꯡꯁꯦ ꯐꯖꯅ ꯆꯥꯁꯤꯟꯕꯤꯌꯨ. ꯅꯁꯥꯗꯣ ꯌꯥꯔꯣꯏ ꯀꯩꯗꯧꯔꯒꯦ. ꯑꯆꯧ ꯅꯨꯡꯉꯥꯏꯇꯅ ꯅꯨꯃꯤꯠ ꯅꯤꯅꯤ ꯍꯨꯝꯅꯤ ꯁꯨꯖꯤꯜꯂꯛꯑꯦ. ꯃꯁꯤ ꯐꯥꯎꯕ ꯃꯋꯥ ꯃꯄꯥꯎ ꯑꯃꯠꯇ ꯇꯥꯗꯦ. ꯃꯈꯣꯏꯕꯨ ꯀꯗꯥꯏꯗ ꯂꯩꯔꯝꯒꯅꯤ. ꯌꯦꯀ꯭ꯔꯤꯁꯟ ꯑꯐꯕ ꯁꯥꯔꯒ ꯑꯗꯨꯅꯤ ꯁꯤꯗꯕꯨ ꯆꯥꯛꯀ ꯆꯥꯕ ꯆꯪꯅꯔꯤꯕꯣ. ꯑꯩꯈꯣꯏꯗꯤ ꯆꯥꯛ ꯑꯝꯇ ꯆꯪꯗꯤꯌꯦ. ꯅ꯭ꯌꯨꯇꯟ ꯍꯥꯏꯐꯦꯠ ꯌꯦꯡꯂꯝꯂꯒ ꯇꯨꯃꯤꯟꯅ ꯊꯣꯛꯈꯤ. ꯔꯣꯁꯤꯐꯤꯅꯥ ꯈꯣꯏꯁꯨ ꯍꯦꯟꯔꯤꯅ ꯃꯐꯝ ꯈꯪꯗꯅ ꯍꯜꯂꯛꯇꯕꯗꯨꯗ ꯅꯨꯡꯉꯥꯏꯇꯅ ꯄꯥꯕꯨꯡ ꯑꯩꯈꯣꯏ ꯇꯥꯃꯣꯆꯥꯗꯣ ꯀꯩꯁꯨ ꯇꯧꯔꯝꯃꯣꯏꯀꯣ. ꯑꯆꯧ ꯃꯆꯥꯒꯤ ꯃꯀꯣꯛꯇ ꯅꯥꯟꯊꯔꯒ ꯇꯧꯔꯝꯃꯣꯏ ꯏꯆꯥꯇꯣꯝꯕꯤ. ꯆꯠꯂꯣ ꯆꯥꯛ ꯈꯔ ꯆꯥꯊꯣꯛꯑꯣ. ꯄꯥꯕꯨꯡꯗꯤ ꯉꯔꯥꯡꯁꯨ ꯆꯥꯗꯦ. ꯑꯩꯈꯣꯏꯒ ꯄꯨꯟꯅ ꯆꯥꯔꯁꯤ ꯂꯥꯛꯑꯣ. ꯃꯨꯅꯥꯅ ꯆꯥꯛ ꯏꯁꯤꯡ ꯏꯟꯊꯤꯅ ꯆꯥꯗ꯭ꯔꯕꯗꯤ ꯅꯈꯣꯏ ꯂꯣꯏꯅ ꯅꯁꯥꯗꯨ ꯁꯣꯛꯅꯔꯅꯤꯌꯦ. ꯑꯩ ꯆꯥꯛ ꯊꯤꯔꯝꯃꯒꯦꯀꯣ ꯇꯥꯏꯉꯣ. ꯅꯨꯃꯤꯗꯥꯡꯒꯤ ꯃꯇꯝꯅꯤ. ꯏꯃꯨꯡꯗꯨꯒꯤ ꯃꯤꯁꯤꯡ ꯑꯃꯗꯤ ꯄꯨꯂꯤꯁꯁꯨ ꯌꯥꯎꯅ ꯃꯈꯣꯏ ꯀꯃꯟ ꯔꯨꯝꯗ ꯃꯌꯥꯝꯗꯨ ꯐꯝꯂꯒ ꯋꯥꯔꯤ ꯁꯥꯔꯒ ꯂꯩꯔꯤ. ꯌꯦꯀ꯭ꯔꯤꯁꯅ ꯀꯦꯁꯁꯤ ꯅꯝꯁꯤꯜꯂꯒ ꯂꯣꯏꯁꯤꯟꯈꯤꯅꯕ ꯍꯥꯏꯅ ꯄꯨꯂꯤꯁ ꯈꯔꯗ ꯁꯦꯜ ꯄꯤꯔꯒ ꯅꯦꯛꯂꯝꯃꯤ. ꯃꯈꯣꯏꯅ ꯍꯥꯏꯔꯛꯏ ꯃꯈꯣꯏ ꯃꯥꯡꯈꯤ ꯍꯥꯏꯕ ꯆꯞ ꯆꯥꯕ ꯏꯚꯤꯗꯦꯟꯁ ꯂꯩꯕ ꯅꯠꯇꯦ. ꯀꯔꯝꯅ ꯃꯈꯣꯏꯕꯨ ꯃꯥꯡꯈꯤ ꯃꯤꯅ ꯐꯥꯏ ꯁꯤꯈ꯭ꯔꯦ ꯍꯥꯏꯕꯁꯨ ꯅꯠꯇꯦ. ꯑꯩꯈꯣꯏ ꯀꯦꯁꯁꯦ ꯃꯈꯥ ꯆꯠꯊꯔꯔꯣꯏ. ꯃꯇꯝ ꯈꯔ ꯃꯈꯣꯏ ꯍꯜꯂꯛꯄ ꯉꯥꯏꯔꯁꯤ. ꯑꯆꯧꯅ ꯀꯔꯤꯅꯣ ꯁꯥꯔ ꯈꯣꯏꯅ ꯍꯥꯏꯕꯤꯔꯤꯕꯗꯨꯕꯨ ꯃꯥꯡꯉꯤꯁꯦ ꯑꯩꯒꯤ ꯏꯆꯥ ꯈꯛꯀꯤ ꯋꯥ ꯅꯠꯇꯦ. ꯃꯤꯑꯣꯏ ꯀꯌꯥꯅꯣꯅꯤ ꯃꯥꯡꯂꯤꯁꯦ. ꯐꯠꯇ ꯅꯨꯡꯗ ꯊꯣꯛꯂꯝꯂꯗꯤ ꯌꯦꯡꯉꯨꯅꯦ. ꯄꯨꯂꯤꯁꯅ ꯑꯗꯨꯗꯤ ꯍꯥꯏꯌꯨꯅꯦ ꯅꯈꯣꯏꯅ ꯃꯈꯣꯏ ꯃꯥꯡꯈ꯭ꯔꯦ ꯍꯥꯏꯁꯤ ꯀꯔꯝꯅ ꯈꯪꯂꯤꯅꯣ. ꯀꯔꯝꯅ ꯍꯥꯏꯗꯣꯔꯤꯒꯦ. ꯌꯦꯀ꯭ꯔꯤꯁꯟꯁꯨ ꯇꯟꯖꯥ ꯆꯥꯅ ꯃꯇꯦꯡ ꯄꯥꯡꯁꯤꯜꯂꯛꯏ. ꯍꯣꯏꯅꯦ ꯆꯨꯝꯃꯤ ꯁꯥꯔ ꯈꯣꯏꯅ ꯍꯥꯏꯔꯤꯕ ꯋꯥꯐꯝꯁꯦ ꯂꯥꯛꯑꯦ. ꯐꯔꯦ ꯂꯥꯛꯇ꯭ꯔꯒꯅ ꯀꯣꯟꯅ ꯑꯃꯨꯛ ꯊꯤꯔꯒ ꯂꯣꯏꯔꯦ. ꯃꯇꯝ ꯈꯔꯗꯤ ꯌꯦꯡꯕ ꯐꯩ. ꯑꯁꯨꯝꯅ ꯀꯦꯁꯁꯤ ꯅꯝꯁꯤꯜꯂꯒ ꯊꯝꯈ꯭ꯔꯒ ꯀꯣꯟꯅ ꯂꯣꯏꯁꯤꯟꯅꯕ ꯇꯧꯔꯤꯕꯅꯤ. ꯑꯆꯧꯅ ꯑꯩ ꯑꯗꯨ ꯄꯥꯝꯗꯦꯅꯦ ꯁꯥꯔ ꯈꯣꯏꯒꯤ ꯑꯋꯥꯃꯟ ꯃꯇꯤꯛ ꯆꯥꯅ. ꯋꯥꯗꯨ ꯂꯣꯏꯗ꯭ꯔꯤꯉꯩ ꯄꯨꯂꯤꯁꯅ ꯌꯥꯔꯦ ꯇꯥꯒꯦꯅ ꯉꯁꯥꯏꯗꯤ ꯇꯥꯕꯅꯤ. ꯑꯩꯈꯣꯏꯁꯤ ꯁꯦꯜꯅ ꯍꯦꯛꯇ ꯍꯤꯃꯥꯏ ꯆꯨꯝꯕ ꯌꯥꯗꯧꯅꯦꯅ ꯈꯟꯕꯤꯒꯅꯨ. ꯃꯁꯤꯗ ꯅꯠꯇꯅ ꯀꯥ ꯍꯦꯟꯖꯤꯟꯕ ꯋꯥꯍꯩ ꯀꯌꯥ ꯉꯥꯡꯂꯛꯄꯗꯒꯤ ꯅ꯭ꯌꯨꯇꯟꯅ ꯁꯥꯔ ꯈꯣꯏꯅ ꯁꯦꯠꯂꯤꯕ ꯌꯨꯅꯤꯐꯣꯔꯝꯗꯨꯒꯤ ꯃꯒꯨꯟꯁꯨ ꯈꯔ ꯉꯥꯛꯄꯤꯌꯨ. ꯀꯔꯤꯒꯨꯝꯕ ꯑꯉꯥꯡꯁꯤꯡꯗꯨꯅ ꯂꯣꯠꯄꯨ ꯂꯣꯠꯂꯝꯃꯁꯨ ꯃꯤꯅꯕꯨ ꯐꯥꯔꯝꯃꯁꯨ ꯃꯁꯤ ꯄꯨꯝꯅꯃꯛ ꯂꯤꯀꯨꯜ ꯊꯤꯒꯗꯧꯕꯅꯤ. ꯇꯥꯂꯛꯇꯨꯗ ꯌꯨꯝꯒꯤ ꯀꯣꯜ ꯂꯥꯛꯏ. ꯃꯨꯅꯥꯅ ꯄꯥꯏꯔꯒ ꯍꯦꯜꯂꯣ ꯀꯅꯥ. ꯑꯣ ꯍꯣꯏ ꯃꯥꯅꯦ ꯑꯩ ꯃꯁꯥ ꯄꯥꯏꯍꯜꯂꯛꯀꯦ. ꯐꯣꯟꯗꯨ ꯄꯨꯔꯛꯑꯒ ꯑꯆꯧꯗ ꯄꯤ. ꯑꯆꯧꯁꯨ ꯀꯔꯤꯁꯨ ꯊꯣꯏꯗꯣꯛꯄ ꯈꯟꯗꯅ ꯐꯣꯟꯗꯨ ꯂꯧꯔꯒ ꯄꯥꯏ. ꯀꯅꯥ. ꯈꯣꯟꯖꯦꯜ ꯑꯃꯗ ꯅꯪꯒꯤ ꯅꯆꯥ ꯑꯩꯈꯣꯏꯒꯤ ꯈꯨꯠꯇ ꯂꯩꯔꯦ. ꯍꯤꯡꯅ ꯄꯥꯝꯂꯗꯤ ꯀ꯭ꯔꯣꯔ 5 ꯑꯊꯨꯕꯗ ꯄꯨꯔꯛꯎ. ꯂꯩꯃ ꯀꯞꯁꯤꯟꯅꯔꯒ ꯃꯣꯏ ꯄꯥꯕꯨꯡ ꯀꯩ ꯍꯥꯏꯔꯛꯏꯅꯣ. ꯏꯆꯥꯗꯨ ꯀꯗꯥꯏꯗ ꯂꯩꯒꯦ ꯍꯥꯏꯒꯦ. ꯑꯆꯧ ꯅꯨꯡꯁꯥ ꯁꯣꯔ ꯑꯁꯥꯡꯕ ꯑꯃ ꯍꯣꯟꯗꯣꯛꯑꯒ ꯇꯞꯅ ꯐꯒꯅꯤ ꯏꯕꯨꯡꯉꯣ. ꯑꯩꯈꯣꯏ ꯉꯁꯤꯃꯛ ꯁꯦꯟꯐꯝꯗꯣ ꯄꯤꯅꯕ ꯍꯣꯠꯅꯖꯒꯦ.
ꯋꯥꯍꯩꯗꯨ ꯇꯥꯕꯗ ꯌꯦꯀ꯭ꯔꯤꯁꯟ ꯑꯃꯗꯤ ꯂꯩꯃ ꯉꯛꯅ ꯌꯦꯡꯅꯩ ꯀꯔꯤꯅꯣ ꯍꯥꯏꯕ ꯒ꯭ꯌꯥꯟ ꯇꯥꯗꯅ ꯐꯣꯟꯗ ꯄꯨꯡ 12 ꯆꯞ ꯆꯥꯅ ꯅꯣꯏꯒꯤ ꯒꯦꯠꯀꯤ ꯋꯥꯡꯃꯗ ꯂꯪꯊꯣꯔꯛꯀꯗꯕꯅꯤ ꯂꯩꯃꯅ ꯌꯦꯀ꯭ꯔꯤꯁꯟꯗ ꯄꯤꯁꯨꯝ ꯊꯥꯡꯒꯠꯂꯒ ꯏꯪꯒꯤꯠ ꯇꯧꯏ ꯌꯦꯀ꯭ꯔꯤꯁꯟꯁꯨ ꯈꯪꯗꯦ ꯍꯥꯏꯅ ꯃꯉꯛꯇꯨ ꯍꯥꯏꯔꯛꯏ ꯄꯨꯂꯤꯁꯁꯤꯡꯅ ꯇꯞꯅ ꯃꯐꯝꯁꯤꯗ ꯂꯥꯛꯇꯣꯏꯔ ꯍꯪꯉꯣ ꯑꯆꯧꯅ ꯋꯥ ꯉꯥꯡꯒꯦ ꯇꯧꯕꯗ ꯐꯣꯟꯗꯨ ꯁꯥꯎꯅ ꯂꯥꯎꯔꯛꯏ ꯑꯣꯏ ꯅꯈꯣꯏ ꯄꯨꯂꯤꯁꯇ ꯇꯥꯏꯔꯥ ꯃꯗꯨꯅ ꯀꯩꯗꯧꯅꯨꯡꯗ ꯑꯐꯕ ꯑꯣꯏꯔꯣꯏꯅꯦ ꯄꯨꯂꯤꯁꯅ ꯉꯥꯡꯂꯛꯏꯁꯤ ꯑꯉꯥꯡꯁꯨ ꯈꯔ ꯃꯥꯟꯒꯨꯝ ꯇꯧꯏꯗ ꯍꯩ ꯅꯣꯏ ꯑꯩ ꯀꯅꯥꯅꯣ ꯈꯪꯕ꯭ꯔꯥ ꯑꯩꯅꯦ ꯅꯝꯊꯤꯕ ꯍꯥꯏꯗꯣ ꯁꯣꯏꯔꯦ ꯅꯠꯇꯦ ꯇꯝꯊꯤꯕ ꯍꯥꯏꯗꯣ ꯑꯉꯥꯡ ꯑꯣꯏꯔꯁꯨ ꯅꯣꯏꯕꯨ ꯃꯇꯨꯞ ꯃꯇꯨꯞ ꯀꯛꯑꯒ ꯍꯥꯠꯄ ꯉꯝꯕꯅꯤ ꯂꯩꯃꯅ ꯀꯅꯥꯅꯣ ꯉꯥꯡꯉꯛꯏꯕ ꯃꯤꯗꯣ ꯃꯈꯣꯏꯒꯤꯁꯦ ꯁꯥꯟꯅꯔꯛꯏꯅꯤꯅꯦ ꯌꯦꯀ꯭ꯔꯤꯁꯟꯅ ꯃꯥꯅꯦ ꯃꯣꯏꯒꯤꯁꯦ ꯁꯥꯟꯅꯒ ꯌꯥꯎꯅ ꯁꯥꯟꯅꯔꯛꯏꯅꯦ ꯃꯈꯣꯜꯁꯤ ꯚꯣꯏꯁ ꯆꯦꯟꯖ ꯇꯧꯅꯕ ꯑꯦꯞꯇꯨ ꯁꯤꯖꯤꯟꯅꯕ ꯃꯥꯜꯂꯤꯅꯦ ꯅ꯭ꯌꯨꯇꯟ ꯇꯞꯅ ꯀꯌꯥꯝ ꯌꯥꯝ ꯆꯨꯝꯂꯒꯦ ꯅꯣꯏꯅ ꯁꯥꯟꯅꯩꯅꯤ ꯍꯥꯏꯁꯦ ꯁꯣꯝꯗ ꯃꯐꯝ ꯈꯪꯗꯅ ꯂꯩꯇ꯭ꯔꯤꯕ ꯃꯤꯁꯤꯒꯤ ꯀꯔꯤꯅꯣ ꯍꯥꯏꯕ ꯊꯤꯗꯅ ꯈꯪꯗꯅ ꯍꯦꯛꯇ ꯄ꯭ꯔꯦꯡꯀ ꯇꯧ ꯁꯥꯟꯅꯒꯗ꯭ꯔꯣ ꯐꯣꯟꯗꯒꯤ ꯑꯃꯨꯛꯁꯨ ꯃꯈꯥ ꯇꯥꯔꯛꯏ ꯀꯩꯅꯣ ꯅꯣꯏꯅ ꯈꯠꯅ ꯂꯩꯗꯣ ꯑꯩ ꯊꯝꯃꯒꯦ ꯍꯣꯔꯦꯟ 12 ꯆꯞ ꯆꯥꯅ ꯒꯦꯠꯇ ꯂꯪꯊꯣꯛꯑꯒ ꯊꯝꯃꯨ ꯀ꯭ꯔꯣꯔ 5ꯗꯨ ꯑꯁꯤ ꯍꯥꯏꯔꯒ ꯐꯣꯟꯗꯨ ꯐꯠ ꯀꯛꯈꯤ ꯁꯣꯝꯗ ꯍꯦꯟꯔꯤ ꯈꯣꯏꯁꯨ ꯍꯧꯅ ꯅꯣꯛꯏ ꯎꯔꯤꯅ ꯍꯧꯖꯤꯛ ꯁꯥꯈꯤꯕ ꯋꯥꯔꯤꯁꯤꯡꯗꯨ ꯇꯥꯔꯒ ꯌꯥꯏꯅꯦ ꯑꯉꯥꯡꯁꯤ ꯋꯥ ꯉꯥꯡꯕꯗꯤ ꯃꯩꯅꯤꯍꯦ ꯇꯁꯦꯡꯕꯗꯤ ꯃꯈꯣꯏ ꯁꯨꯅꯨꯡ ꯃꯅꯨꯡꯗꯒꯤ ꯊꯣꯔꯛꯑꯕꯅꯤ ꯗꯥꯏꯔꯦꯛ ꯏꯃꯨꯡꯗꯗꯤ ꯊꯣꯔꯛꯇ꯭ꯔꯒ ꯍꯦꯟꯔꯤ ꯈꯣꯏꯒꯤ ꯏꯪꯈꯣꯜ ꯃꯅꯨꯡꯗ ꯑꯣꯏꯕ ꯈꯔ ꯃꯅꯤꯡ ꯑꯣꯏꯔꯞꯅ ꯊꯣꯔꯛꯄꯅ ꯀꯅꯥꯁꯨ ꯈꯪꯂꯝꯗꯦ ꯎꯔꯤꯅ ꯑꯩꯅ ꯍꯥꯏꯗ꯭ꯔꯣ ꯚꯣꯏꯁ ꯆꯦꯟꯖꯔꯗꯨ ꯍꯥꯞꯄꯒ ꯀꯣꯜ ꯇꯧꯒꯦꯅ ꯑꯩ ꯅꯩꯒꯦꯅ ꯍꯦꯟꯔꯤꯅ ꯍꯧꯖꯤꯛ ꯑꯩꯈꯣꯏ ꯃꯊꯪꯗꯤ ꯀꯔꯤ ꯇꯧꯒꯅꯤ ꯍꯣꯔꯦꯟ ꯄꯩꯁꯥ ꯍꯦꯛ ꯄꯤꯔꯛꯄꯒꯅꯦ ꯍꯌꯦꯡ ꯑꯌꯨꯛ ꯉꯟꯅ ꯊꯣꯛꯑꯁꯦ ꯑꯗꯨꯒ ꯌꯦꯀ꯭ꯔꯤꯁꯟ ꯅꯪꯕꯨꯗꯤ ꯑꯩꯅ ꯇꯧꯕꯗꯤ ꯌꯦꯡꯉꯣ ꯅꯃꯤꯠꯇꯨ ꯊꯤꯠꯅ ꯌꯦꯡꯉꯣ ꯇꯣꯡꯁꯥꯡꯗꯤ ꯃꯌꯥꯗꯨ ꯂꯩꯕꯥꯛ ꯍꯣꯠꯂꯨꯕꯒꯤ ꯃꯆꯦꯠ ꯃꯆꯦꯠ ꯌꯥꯎꯗꯕꯅ ꯅꯥꯔꯗꯨꯅ ꯇꯨꯃꯤꯟꯅ ꯂꯩ ꯇꯣꯡꯁꯥꯡ ꯄꯩꯔꯒ ꯑꯩꯅ ꯑꯁꯤ ꯌꯧꯅ ꯅꯥꯔꯒ ꯅꯈꯣꯏ ꯅꯣꯛꯏꯕ ꯍꯔꯥꯎꯔꯤꯔꯣ ꯖꯦꯝꯁꯅ ꯇꯥꯃꯣꯆꯧꯅ ꯇꯧꯔꯤꯁꯦ ꯄꯥꯕꯨꯡꯗ ꯍꯥꯏꯗꯣꯛ ꯍꯦꯟꯔꯤ ꯈꯨꯇꯨꯝ ꯆꯦꯠꯅ ꯇꯥꯔꯒ ꯃꯗꯨꯒꯤꯁꯨ ꯃꯇꯝ ꯂꯥꯛꯈꯤꯅꯤꯄꯥ ꯁꯣꯝꯗ ꯑꯆꯧꯅ ꯌꯥꯏꯃ ꯑꯆꯧꯕ ꯅꯈꯣꯏꯗ ꯁꯦꯜ ꯀꯌꯥꯝ ꯂꯩꯔꯤ ꯄꯨꯊꯣꯔꯛꯑꯣ ꯍꯧꯖꯤꯛ ꯇꯥꯁꯤꯜꯂꯒ ꯅꯅꯥꯎꯕꯨ ꯀꯟꯗꯕ ꯌꯥꯗꯕꯅꯤ ꯂꯩꯃꯅ ꯑꯣꯏꯁꯨ ꯑꯣꯏꯔꯣꯏꯗꯕꯗ ꯋꯥꯊꯤ ꯋꯥꯔꯦꯝ ꯃꯆꯥꯒꯤ ꯃꯩꯔꯤꯅ ꯆꯥꯛꯇꯨꯅ ꯂꯩꯔꯤꯕ ꯑꯆꯧ ꯁꯥꯎꯅ ꯂꯩꯃꯒꯤ ꯃꯃꯥꯏꯗ ꯈꯨꯄꯥꯛꯅ ꯊꯥꯔꯛꯏ ꯅꯪꯒꯤ ꯊꯃꯣꯏꯗ ꯇꯥꯔꯤꯕ ꯃꯃꯤꯗꯣ ꯀꯔꯤꯒꯤ ꯑꯩꯅ ꯈꯪꯂꯣꯏ ꯑꯩꯅ ꯐꯒꯦꯅ ꯈꯟꯅ ꯐꯥꯗꯣꯛꯄꯁꯤꯗ ꯑꯩꯕꯨ ꯋꯥ ꯌꯥꯝ ꯉꯥꯡꯍꯜꯂꯛꯀꯅꯨ ꯅ꯭ꯌꯨꯇꯟꯅ ꯑꯩꯉꯣꯟꯗ ꯍꯧꯖꯤꯛ ꯁꯦꯜ ꯑꯣꯏꯅ ꯂꯩꯕꯗꯤ ꯂꯥꯛ 30 ꯐꯥꯎꯗꯤ ꯄꯤꯒꯦ ꯑꯇꯩꯗꯤ ꯍꯌꯦꯡ ꯕꯦꯡꯛꯇꯒꯤ ꯂꯧꯊꯣꯛꯇ꯭ꯔꯗꯤ ꯌꯥꯔꯔꯣꯏ ꯑꯆꯧꯅ ꯍꯌꯦꯡ ꯌꯧꯍꯜꯂꯅꯣ ꯍꯧꯖꯤꯛꯃꯛ ꯅꯪ ꯕꯦꯡꯛꯇ ꯆꯠꯂꯣ ꯅꯅꯥꯎꯕꯨ ꯀꯟꯗꯕ ꯌꯥꯗꯕꯅꯤ ꯌꯦꯀ꯭ꯔꯤꯁꯟꯅ ꯑꯩꯗꯤ ꯍꯧꯖꯤꯛ ꯈꯨꯠꯇ ꯂꯨꯄꯥ 1 ꯐꯥꯎ ꯂꯩꯇꯦꯗ ꯑꯩꯗꯤ ꯍꯟꯗꯛ ꯊꯕꯛ ꯈꯔ ꯁꯤꯖꯤꯟꯅꯔꯨꯕꯩ ꯄꯨꯂꯤꯁꯅ ꯑꯩꯈꯣꯏ ꯉꯁꯤ ꯅꯨꯃꯤꯗꯥꯡ ꯁꯤꯗ ꯂꯩꯔꯒꯦ ꯑꯗꯨꯒ ꯃꯈꯣꯏꯕꯨ ꯐꯥꯅꯕ ꯇꯧꯒꯦ ꯑꯆꯧ ꯄꯥꯈꯠꯅ ꯅꯠꯇꯦ ꯁꯔ ꯑꯗꯨꯗꯗꯤ ꯇꯧꯕꯤꯒꯅꯨ ꯁꯣꯝꯗ ꯀꯔꯤꯒꯨꯝꯕ ꯈꯨꯗꯣꯡꯊꯤꯕ ꯊꯣꯛꯂꯗꯤ ꯋꯥꯍꯧꯗꯣꯏꯁꯦ ꯑꯩꯈꯣꯏ ꯈꯛꯇꯅꯤ ꯃꯁꯤꯗ ꯅꯈꯣꯏ ꯌꯥꯎꯔꯣꯏꯌꯦ ꯄꯨꯂꯤꯁꯁꯤꯡꯗꯨꯅ ꯋꯥ ꯀꯌꯥ ꯍꯥꯏꯔꯝꯃꯤ ꯑꯗꯨꯕꯨ ꯑꯆꯧꯗ ꯅꯨꯡꯗ ꯏꯁꯤꯡ ꯆꯥꯏꯕ ꯑꯣꯏꯅ ꯊꯣꯛꯈ꯭ꯔꯦ ꯃꯥꯅ ꯌꯥꯗ꯭ꯔꯗꯨꯅ ꯄꯨꯂꯤꯁꯁꯤꯡꯗꯨ ꯂꯣꯏꯅꯃꯛ ꯌꯨꯝꯗꯨ ꯊꯥꯗꯣꯛꯑꯒ ꯆꯠꯍꯟꯈꯤꯔꯝꯃꯤ ꯅ꯭ꯌꯨꯇꯟꯁꯨ ꯌꯥꯝ ꯊꯨꯅ ꯄꯨꯡ 12 ꯅꯪꯅꯕ ꯃꯥꯒꯤ ꯒꯥꯔꯤꯗꯨ ꯊꯧꯗꯣꯛꯑꯒ ꯊꯣꯛꯈ꯭ꯔꯦ ꯃꯤ ꯂꯩꯇꯕꯒꯤ ꯇꯟꯖꯥ ꯌꯦꯡꯂꯒ ꯃꯕꯨꯛ ꯐꯠꯇ꯭ꯔꯕ ꯃꯃꯥ ꯃꯆꯥꯗꯨ ꯂꯣꯟꯅ ꯆꯤꯔꯣꯟ ꯇꯧꯅꯩ ꯂꯩꯃꯅ ꯀꯅꯥꯕꯨ ꯑꯣꯏꯔꯤꯕꯅꯣ ꯍꯥꯏꯕꯅꯤ ꯁꯦꯜꯒꯤ ꯗꯤꯃꯥꯟ ꯇꯧꯔꯛꯏꯁꯦ ꯅꯠꯇꯦꯅꯦ ꯏꯕꯨꯡꯉꯣ ꯅꯪꯕꯨ ꯃꯈꯣꯏ ꯂꯩꯅꯨꯡꯗ ꯂꯩꯍꯧꯏ ꯍꯥꯏꯕꯗꯥꯏꯅꯦ ꯌꯦꯀ꯭ꯔꯤꯁꯟꯅ ꯂꯩꯍꯧꯔꯤꯅꯦ ꯑꯩꯅ ꯃꯈꯣꯏꯒꯤ ꯂꯝꯕꯤ ꯃꯅꯤꯡ ꯃꯃꯥꯡ ꯂꯣꯏꯅ ꯊꯠꯂꯒ ꯊꯝꯂꯝꯃꯕꯅꯤ ꯍꯧꯖꯤꯛ ꯃꯈꯣꯏ ꯁꯤꯔꯝꯕ ꯌꯥꯏ ꯍꯤꯡꯂꯝꯅꯤ ꯍꯥꯏꯕꯗꯤ ꯑꯩ ꯊꯥꯖꯗꯦ ꯂꯩꯃꯅ ꯅꯠꯇ꯭ꯔꯒ ꯑꯩꯈꯣꯏꯒꯤ ꯄ꯭ꯂꯥꯟꯁꯤ ꯃꯤꯅꯒ ꯈꯪꯈ꯭ꯔꯒ ꯁꯥꯟꯅꯔꯛꯏꯖꯥꯠꯂꯥ ꯌꯦꯀ꯭ꯔꯤꯁꯟ ꯍꯣꯏꯗꯤ ꯊꯥꯖꯗꯕꯅ ꯍꯦꯟꯃꯟꯈꯤꯗꯨꯅ ꯐꯔꯦꯁꯦ ꯑꯣꯏꯅꯤꯡꯕ ꯑꯣꯏꯔꯁꯅꯨ ꯑꯩ ꯍꯣꯔꯦꯟ ꯇꯨꯃꯤꯟꯅ ꯌꯦꯡꯒꯦ ꯃꯣꯏ ꯀꯅꯥ ꯀꯅꯥ ꯂꯥꯛꯀꯦ ꯍꯥꯏꯗꯨ
ꯃꯃꯥ ꯃꯆꯥꯗꯨ ꯑꯁꯨꯝꯅ ꯈꯟꯅꯗꯨꯅ ꯂꯩꯔꯝꯃꯤ꯫ ꯄꯨꯡ 12 ꯇꯥꯁꯤꯜꯂꯛꯄ ꯑꯗꯨꯋꯥꯏꯗꯅꯤ ꯅ꯭ꯌꯨꯇꯟꯁꯨ ꯃꯅꯨꯡꯗ ꯌꯥꯝꯈ꯭ꯔꯕ ꯁꯦꯜ ꯃꯌꯥꯝꯗꯨ ꯄꯨꯗꯨꯅ ꯂꯥꯛꯑꯝꯃꯤ꯫ ꯑꯆꯧꯅ ꯌꯥꯏꯃ ꯁꯦꯜꯗꯨ ꯁꯨꯅ ꯄꯨꯁꯤꯜꯂꯛꯑꯕ꯭ꯔꯥ? ꯅ꯭ꯌꯨꯇꯟꯅ ꯍꯣꯏ ꯄꯥꯕꯨꯡ ꯍꯣꯔꯦꯟ ꯊꯣꯛꯄꯗꯤ ꯑꯩ ꯑꯗꯨꯝ ꯊꯣꯛꯑꯒꯦ꯫ ꯑꯆꯧꯅ ꯅꯠꯇꯦ ꯑꯗꯨ ꯌꯥꯗꯦ ꯑꯩ ꯑꯗꯨꯝ ꯊꯣꯛꯀꯦ꯫ ꯃꯁꯤꯗ ꯑꯩ ꯋꯥ ꯌꯥꯝꯍꯟꯕ ꯃꯤ ꯈꯠꯅ ꯆꯩꯅꯕ ꯌꯥꯎꯕꯁꯨ ꯄꯥꯝꯗꯦ꯫ ꯃꯥꯡꯈꯤꯕ ꯁꯦꯜ ꯈꯔꯁꯤꯒꯤ ꯏꯆꯥꯅ ꯅꯤꯡꯊꯥ ꯇꯧꯒꯅꯨ꯫ ꯅ꯭ꯌꯨꯇꯟꯁꯨ ꯇꯞꯅ ꯃꯄꯥꯕꯨꯡꯒꯤ ꯋꯥꯍꯩꯗꯨꯗ ꯍꯥꯏꯔꯛꯏ꯫ ꯍꯣꯏ ꯄꯥꯕꯨꯡ ꯐꯔꯦꯁꯦ ꯄꯨꯡꯁꯨ ꯇꯥꯁꯤꯜꯂꯛꯀꯗꯧꯔꯦ꯫ ꯂꯩꯃꯅ ꯑꯩꯗꯤ ꯊꯥꯖꯗꯦꯗ ꯃꯤ ꯈꯔꯅ ꯁꯦꯜ ꯂꯧꯊꯣꯛꯄ ꯌꯥꯅꯕ ꯇꯧꯁꯤꯜꯂꯛꯄ ꯑꯣꯏꯔꯝꯒꯅꯤꯌꯦ꯫ ꯑꯆꯧꯅ ꯅꯠꯇꯦ ꯃꯣꯏꯅ ꯇꯧꯁꯤꯟꯅꯕ ꯑꯣꯏꯔꯝꯃꯗꯤ ꯑꯩꯒꯤ ꯏꯆꯥꯗꯨꯅ ꯀꯗꯥꯏ? ꯂꯩꯃꯅ ꯃꯣꯏ ꯄꯥꯕꯨꯡ ꯅꯨꯄꯤꯒꯤ ꯋꯥꯅꯤ ꯍꯥꯏꯅ ꯇꯥꯕꯤꯗꯕꯗꯤ ꯌꯥꯏ ꯑꯗꯣ ꯐꯖꯅ ꯑꯉꯥꯡꯁꯤꯡꯗꯣ ꯂꯩꯔꯦ ꯍꯥꯏꯕ ꯈꯪꯂꯒ ꯁꯦꯜ ꯄꯤꯁꯦ ꯈꯣꯟꯖꯦꯜꯇ ꯑꯣꯏꯔꯁꯨ ꯇꯥꯔꯒ꯫ ꯌꯦꯀ꯭ꯔꯤꯁꯅ ꯄꯥꯕꯨꯡ ꯏꯃꯥꯅ ꯍꯥꯏꯔꯤꯁꯦ ꯆꯨꯝꯒꯅꯤ ꯑꯩꯈꯣꯏ ꯏꯕꯨꯡꯉꯣ ꯃꯆꯥ ꯀꯜꯂꯣꯏꯁꯦ ꯍꯥꯏꯕꯗꯤ ꯅꯠꯇꯦꯗꯅ ꯃꯥ ꯂꯩ ꯍꯥꯏꯕꯒꯤ ꯈꯪꯗꯣꯛꯁꯦ ꯍꯥꯏꯕꯅꯤ꯫ ꯑꯆꯧꯁꯨ ꯉꯁꯥꯏ ꯃꯉꯣꯟꯗ ꯇꯧꯔꯛꯄ ꯅꯝꯕꯔꯗꯨꯗ ꯀꯣꯜ ꯇꯧꯅꯕ ꯇꯧꯔꯤ꯫ ꯁꯣꯝꯗꯁꯨ ꯄꯨꯡꯁꯦ ꯁꯨꯡꯇꯥ ꯍꯦꯛ ꯇꯥꯗꯦꯅꯦ꯫ ꯖꯣꯅꯤꯅ ꯇꯥꯕꯨ ꯇꯥꯔꯗꯤ ꯈꯨꯟꯒꯦ ꯍꯥꯏꯅ ꯂꯩꯔꯕꯅꯤ ꯑꯩꯗꯤ꯫ ꯍꯦꯟꯔꯤꯅ ꯋꯥꯊꯤꯗꯣ ꯉꯥꯡꯅꯨ ꯇꯥꯅꯤꯡꯗꯦ꯫ ꯎꯔꯤ ꯅꯪꯒ ꯇꯣꯡꯁꯥꯡ ꯅꯪꯒ ꯊꯣꯛꯑꯣ꯫ ꯇꯣꯡꯁꯥꯡꯗꯨ ꯁꯥꯎꯅ ꯀꯔꯤ ꯉꯝꯖꯗ꯭ꯔꯦ ꯑꯩꯕꯨ ꯌꯥꯁꯤꯒ ꯑꯗꯨꯛ ꯐꯤꯕꯝ ꯀꯥꯏꯔꯤꯉꯩꯁꯤꯗ ꯃꯤꯃꯥꯡ ꯊꯣꯛꯑꯣ ꯀꯥꯏꯅ ꯏꯖꯠ ꯍꯔꯥꯝ ꯇꯥꯕ ꯊꯕꯛ꯫ ꯖꯦꯝꯁꯅ ꯅꯪꯅ ꯍꯧꯖꯤꯛ ꯊꯣꯛꯄꯗ ꯀꯅꯥꯅ ꯅꯪ ꯀꯣꯏꯒꯦ ꯍꯥꯏꯅ ꯍꯥꯏꯔꯛꯇꯧꯔꯤꯒꯦ? ꯇꯣꯡꯁꯥꯡ ꯃꯌꯥꯗꯨꯒ ꯏꯀꯥꯏꯔꯛꯇꯅ ꯇꯥꯅꯤꯡꯗꯦꯀꯣ ꯑꯩ ꯉꯝꯃꯣꯏ ꯍꯥꯏꯁꯤꯅꯤ ꯑꯩ ꯆꯠꯄ ꯁꯨꯡꯉꯝ ꯉꯝꯃꯣꯏꯀꯣ꯫ ꯍꯦꯟꯔꯤꯅ ꯆꯒꯠ ꯉꯥꯡ ꯂꯩꯔꯅꯨꯍꯦ ꯕꯣꯔꯥꯗ ꯍꯥꯜꯂꯒ ꯂꯪꯊꯣꯛꯆꯅꯤꯍꯦ ꯅꯪ꯫ ꯕꯣꯔꯥꯗ ꯂꯪꯊꯣꯛꯅꯤ ꯍꯥꯏꯗꯨꯗ ꯇꯣꯡꯁꯥꯡ ꯀꯤꯅ ꯀꯩꯅꯣꯅꯦ ꯑꯩꯅ ꯍꯥꯏꯗꯤ꯫ ꯖꯦꯝꯁꯅ ꯆꯠꯆꯍꯧꯀꯣ ꯅꯪ ꯑꯃꯨꯛ ꯂꯪꯊꯣꯛꯆꯈꯤꯅꯦ꯫ ꯇꯥꯂꯛꯇꯨꯗ ꯅ꯭ꯌꯨꯇꯟ ꯈꯣꯏꯅ ꯀꯣꯜ ꯇꯧꯔꯛꯏ꯫ ꯍꯦꯟꯔꯤꯅ ꯄꯥꯏꯌꯣ ꯎꯔꯤ ꯅꯪ ꯄꯥꯏꯌꯣ꯫ ꯍꯦꯟꯔꯤꯅ ꯚꯣꯏꯁ ꯁꯦꯟꯁꯔ ꯑꯦꯞꯇꯨ ꯑꯣꯟ ꯇꯧꯏ ꯑꯗꯨꯒ ꯎꯔꯤꯗꯨ ꯐꯣꯟꯗꯨ ꯄꯥꯏꯔꯒ ꯈꯣꯟꯖꯦꯜꯒꯗꯨ ꯁꯦꯝꯂꯒ ꯍꯦꯜꯂꯣ꯫ ꯑꯆꯧꯅ ꯏꯕꯨꯡꯉꯣ ꯅꯈꯣꯏ ꯇꯁꯦꯡꯅ ꯑꯩꯒꯤ ꯏꯆꯥꯗꯣ ꯂꯩ ꯍꯥꯏꯇꯥꯔꯗꯤ ꯃꯥꯒꯤ ꯈꯣꯟꯖꯦꯜꯗꯨ ꯇꯥꯍꯜꯂꯛꯎ꯫ ꯎꯔꯤ ꯀꯃꯥꯏꯅ ꯇꯧꯁꯦ ꯍꯥꯏꯅꯣ ꯍꯥꯏꯅ ꯃꯉꯛꯇꯨ ꯏꯜꯂꯒ ꯍꯪꯂꯛꯏ꯫ ꯖꯦꯝꯁꯅ ꯄꯥꯏꯌꯣ ꯅꯪꯅ ꯍꯥꯏꯈꯣꯅꯤꯕ꯫ ꯍꯦꯟꯔꯤꯁꯨ ꯐꯣꯟꯗꯨ ꯄꯥꯏꯔꯒ ꯌꯥꯝ ꯃꯥꯟꯅ ꯀꯞꯁꯤꯟꯅꯔꯒ ꯄꯥꯕꯨꯡ꯫ ꯋꯥꯍꯩꯗꯨ ꯇꯥꯕꯗ ꯁꯣꯝꯗ ꯂꯩꯃ ꯑꯃꯗꯤ ꯌꯦꯀ꯭ꯔꯤꯁꯟ ꯃꯁꯥꯁꯤꯡꯗꯨ ꯊꯛ ꯅꯤꯛꯂꯦ꯫ ꯑꯆꯧꯁꯨ ꯍꯔꯥꯎꯅ ꯏꯆꯥꯕꯨ ꯀꯩꯁꯨ ꯇꯧꯗꯕ ꯅꯠꯇ꯭ꯔꯅꯦ? ꯍꯦꯟꯔꯤꯅ ꯑꯩ ꯌꯥꯝ ꯋꯥꯏ ꯄꯥꯕꯨꯡ ꯑꯩꯍꯨ ꯂꯧꯕ ꯂꯥꯛꯑꯣ ꯃꯈꯣꯏꯒꯤ ꯁꯦꯜꯗꯨ ꯑꯃꯨꯛꯇ ꯄꯤꯊꯣꯛꯈꯨꯑꯣ꯫ ꯑꯆꯧꯅ ꯄꯤꯅꯤ ꯏꯄꯥꯅꯅꯦ ꯏꯆꯥꯒꯤ ꯊꯋꯥꯏ ꯀꯟꯅꯤ꯫ ꯍꯦꯟꯔꯤꯅ ꯇꯥꯃꯣ ꯆꯧꯗꯣ ꯃꯅꯥꯎꯒꯤ ꯈꯣꯟꯖꯦꯜ ꯇꯥꯕꯗ ꯁ꯭ꯋꯥꯏ ꯂꯥꯎꯕ꯭ꯔꯥ ꯍꯪꯉꯛꯑꯦꯌꯣ ꯑꯩ ꯊꯝꯃꯒꯦ꯫ ꯐꯣꯟꯗꯨ ꯊꯝꯈꯤꯕꯒ ꯌꯦꯀ꯭ꯔꯤꯁꯟꯗꯤ ꯃꯀꯣꯛꯇꯨ ꯄꯥꯏꯔꯦ꯫ ꯃꯥꯅ ꯁꯤꯔꯁꯅꯨ ꯍꯥꯏꯅ ꯊꯝꯂꯝꯕ ꯃꯤꯗꯨꯅ ꯍꯤꯡꯂꯒ ꯂꯥꯛꯄꯁꯤꯗ ꯂꯩꯃꯁꯨ ꯃꯊꯥ ꯁꯥꯕꯅ ꯂꯣꯏꯔꯦ꯫ ꯍꯦꯟꯔꯤꯅ ꯌꯥꯔꯦ ꯅꯣꯏ ꯑꯅꯤ ꯊꯣꯛꯑꯣ ꯄꯨꯡ ꯇꯥꯔꯦ꯫ ꯋꯥꯍꯩꯗꯨ ꯇꯥꯕꯗ ꯇꯣꯡꯁꯥꯡ ꯎꯔꯤꯗ ꯑꯣꯟꯁꯤꯜꯂꯒ ꯆꯠꯂꯁꯦ ꯂꯥꯛꯑꯣꯍꯦ ꯆꯠꯍꯧꯔꯁꯦ꯫ ꯄꯨꯡ 12 ꯇꯥꯔꯛꯄ ꯑꯗꯨꯋꯥꯏꯅꯤ ꯑꯆꯧꯗꯨ ꯇꯨꯃꯤꯟꯅ ꯁꯦꯜ ꯕꯦꯛ ꯑꯃ ꯄꯥꯏꯔꯒ ꯊꯣꯔꯛꯏ ꯑꯗꯨꯒ ꯒꯦꯠꯀꯤ ꯋꯥꯡꯃꯗ ꯁꯦꯜꯗꯨ ꯊꯜꯂꯝꯂꯒ ꯆꯪꯈ꯭ꯔꯦ꯫ ꯇꯣꯡꯁꯥꯡꯒ ꯎꯔꯤꯒꯁꯨ ꯂꯧꯕ ꯊꯣꯔꯛꯂꯤ꯫ ꯇꯣꯡꯁꯥꯡꯅ ꯄꯩꯁꯥ ꯈꯔ ꯌꯦꯞꯍꯧꯁꯤꯔ ꯑꯩꯈꯣꯏꯅꯤ꯫ ꯑꯅꯤꯗꯨꯅ ꯁꯦꯜ ꯌꯦꯞꯅꯕ ꯍꯥꯏꯅꯔꯤꯉꯩ ꯇꯥꯂꯛꯇꯨꯗ ꯌꯦꯀ꯭ꯔꯤꯁꯅ ꯅꯥꯀꯟꯗꯒꯤ ꯅꯣꯡꯃꯩ ꯅꯝꯂꯛꯏ꯫ ꯀꯅꯥꯅꯣ ꯈꯨꯠ ꯊꯥꯡꯒꯠꯂꯨꯅꯦ